ꯇꯣꯉꯥꯟꯕ ꯏ ꯄꯥꯎ ꯈꯔ ꯃꯌꯥꯝꯗ ꯁꯤꯌꯔ ꯇꯧꯖꯔꯛꯀꯦ ꯉꯁꯤꯒꯤ ꯑꯣꯏꯅ ꯑꯍꯥꯟꯕ ꯑꯞꯗꯦꯠꯇ ꯀꯨꯀꯤꯒ ꯈꯨꯠꯁꯝꯅꯔꯒ ꯃꯩꯇꯩ ꯇꯨꯝꯅ ꯃꯥꯡꯍꯟꯒꯅꯤ ꯂꯣꯏꯁꯤꯟꯒꯅꯤ ꯑꯩꯒꯤ ꯑꯦꯀꯥꯎꯟꯠ ꯅꯥꯎꯕ ꯅꯩꯕ ꯍꯥꯏꯅ ꯊꯣꯜꯂꯤꯕꯁꯤ ꯃꯩꯇꯩ ꯅꯨꯄꯤ ꯃꯥꯡꯍꯟꯅꯕꯅꯤ ꯃꯅꯤꯄꯨꯔ ꯑꯁꯤ ꯃꯆꯦꯠ ꯑꯅꯤ ꯊꯣꯛꯅ ꯊꯨꯒꯥꯏꯗꯨꯅ ꯃꯩꯇꯩ ꯑꯃꯗꯤ ꯄꯥꯡꯒꯜꯒꯤ ꯂꯝ ꯌꯦꯟꯊꯣꯛꯅꯀꯗꯕꯅꯤ ꯄꯥꯡꯒꯜ ꯃꯌꯥꯝꯅ ꯌꯥꯁꯤꯟꯅꯔꯁꯨ ꯅꯥꯎꯕ ꯅꯩꯕꯒꯤ ꯆꯤꯡꯂꯤꯗ ꯏ ꯆꯦꯜꯂꯤꯕ ꯃꯈꯩ ꯃꯩꯇꯩ ꯑꯁꯤ ꯌꯦꯛꯅꯕ ꯑꯣꯏꯒꯅꯤ ꯍꯥꯏꯅ ꯑꯁꯤꯒꯤ ꯄꯥꯡꯒꯜ ꯅꯨꯄꯥ ꯑꯁꯤꯅ ꯃꯍꯥꯛꯀꯤ ꯐꯦꯁꯕꯨꯛ ꯂꯥꯏꯚꯀꯤ ꯈꯨꯠꯊꯥꯡꯗ ꯐꯣꯡꯗꯣꯛꯈ꯭ꯔꯦ ꯃꯁꯤ ꯌꯥꯝ ꯊꯨꯅ ꯋꯥꯈꯜ ꯇꯥꯍꯟꯕꯤꯌꯨ ꯍꯥꯏꯅ ꯐꯦꯁꯕꯨꯛ ꯄꯦꯖ ꯑꯃꯁꯨꯡ ꯑꯦꯀꯥꯎꯟꯠꯁꯤꯡꯗ ꯊꯥꯒꯠꯅꯔꯛꯂꯤ ꯍꯥꯏꯔꯤꯕ ꯄꯥꯡꯒꯜ ꯅꯨꯄꯥ ꯑꯁꯤꯅ ꯑꯩꯈꯣꯏꯒꯤ ꯃꯍꯥꯛꯀꯤ ꯑꯦꯀꯥꯎꯟꯠ ꯅꯥꯎꯕ ꯅꯩꯕ ꯍꯥꯏꯅ ꯂꯩꯔꯤꯕ ꯑꯦꯀꯥꯎꯟꯠ ꯑꯗꯨꯗ ꯂꯥꯏꯚ ꯇꯧꯗꯨꯅ ꯃꯩꯇꯩ ꯍꯨꯟꯕ ꯉꯥꯡꯕ ꯅꯥꯇꯩ ꯆꯥꯗꯕ ꯑꯀꯥꯝꯄꯦꯠ ꯉꯥꯡꯕꯁꯤꯡ ꯑꯗꯨ ꯂꯥꯏꯚ ꯊꯥꯗꯣꯔꯛꯇꯨꯅ ꯚꯤꯗꯤꯑꯣ ꯃꯌꯥꯝꯗ ꯍꯧꯖꯤꯛ ꯚꯥꯏꯔꯦꯜ ꯑꯣꯏꯔꯤ ꯃꯁꯤꯒꯤ ꯃꯇꯥꯡꯗ ꯄꯥꯡꯒꯜꯒꯤ ꯑꯣꯔꯒꯅꯥꯏꯖꯦꯁꯟ ꯑꯃ ꯑꯣꯏꯔꯤꯕ ꯑꯣꯜ ꯃꯩꯇꯩ ꯄꯥꯡꯒꯜ ꯌꯨꯠ ꯑꯦꯁꯣꯁꯤꯌꯦꯁꯟ ꯍꯥꯏꯅ ꯂꯩꯔꯤꯕ ꯑꯣꯔꯒꯅꯥꯏꯖꯦꯁꯟ ꯑꯗꯨꯅ ꯊꯥꯒꯠꯂꯛꯄ ꯄꯣꯁ ꯑꯃꯈꯛ ꯑꯃꯨꯛ ꯁꯤꯌꯔ ꯇꯧꯖꯒꯦ ꯅꯪ ꯅꯁꯥꯅ ꯈꯪꯅ AMPYAꯗ ꯆꯪꯕꯤꯔꯛꯎ ꯅꯠꯇ꯭ꯔꯒ ꯃꯤꯌꯥꯝꯅ ꯁꯤꯟꯅꯕꯤꯔꯛꯎ ꯃꯁꯛ ꯃꯃꯤꯡ ꯂꯩꯐꯝ ꯇꯥꯛꯄꯤꯔꯛꯎ ꯑꯈꯪꯕ ꯌꯥꯎꯔꯒꯁꯨ ꯅꯤꯁꯥ ꯆꯥꯁꯤꯜꯂꯒ ꯋꯥꯖꯥꯎ ꯉꯥꯡꯕ ꯃꯤꯑꯣꯏꯁꯤꯡ ꯋꯥꯔꯛꯅꯕ ꯂꯩ ꯍꯥꯏꯕ ꯈꯪꯍꯟꯁꯤ ꯍꯥꯏꯅ ꯅꯥꯎꯕ ꯅꯩꯕꯒꯤ ꯑꯦꯀꯥꯎꯟꯠ ꯑꯗꯨ ꯁ꯭ꯀ꯭ꯔꯤꯟꯁꯣꯠꯀ ꯂꯣꯏꯅꯅ ꯑꯣꯜ ꯃꯅꯤꯄꯨꯔ ꯄꯥꯡꯒꯜ ꯌꯨꯠ ꯑꯦꯁꯣꯁꯤꯌꯦꯁꯟꯅꯁꯨ ꯃꯍꯥꯛ ꯑꯁꯤ ꯋꯥꯔꯛꯅꯕꯒꯤꯗꯃꯛ ꯐꯣꯡꯗꯣꯔꯛꯂꯤ ꯍꯥꯏꯔꯤꯕ ꯅꯥꯎꯕ ꯅꯩꯕ ꯍꯥꯏꯅ ꯂꯩꯔꯤꯕ ꯑꯦꯀꯥꯎꯟꯠ ꯑꯗꯨꯒꯤ ꯃꯄꯨ ꯑꯁꯤ ꯅꯥꯎꯕ ꯆꯦꯁꯥꯕꯝ ꯂꯩꯐꯝꯅ ꯂꯤꯂꯣꯡ ꯁꯨꯞꯇꯨ ꯀꯥꯔꯣꯡꯗꯒꯤꯅꯤ ꯍꯥꯏꯔꯤ ꯃꯍꯥꯛꯀꯤ ꯂꯥꯏꯚ ꯑꯗꯨꯗ ꯃꯍꯥꯛ ꯍꯧꯖꯤꯛ ꯀꯦꯔꯦꯂꯥꯗ ꯂꯩ ꯍꯥꯏꯅꯁꯨ ꯂꯥꯏꯚ ꯑꯗꯨꯗ ꯃꯌꯦꯛ ꯁꯦꯡꯅ ꯄꯜꯂꯤ ꯑꯇꯣꯞꯄ ꯄꯥꯎ ꯑꯃꯗ ꯗꯤꯜꯂꯤꯒꯤ ꯅꯣꯏꯗꯥ ꯁ꯭ꯀꯥꯏꯝꯗ ꯆꯦꯟꯅꯕꯁꯤꯡ ꯅꯨꯃꯤꯠ 5ꯅꯤ ꯃꯅꯨꯡꯗ ꯆꯪꯖꯔꯛꯀꯗꯕꯅꯤ ꯏꯔꯥꯡꯅ ꯃꯔꯝ ꯑꯣꯏꯔꯒ ꯆꯩꯊꯦꯡ ꯀꯌꯥ ꯅꯪꯂꯤꯕ ꯂꯝꯗꯝ ꯑꯁꯤꯗ ꯃꯤꯑꯣꯏ ꯈꯨꯖꯣꯛ ꯈꯔꯅ ꯃꯩꯇꯩ ꯃꯆꯥ ꯀꯌꯥ ꯃꯄꯥꯟ ꯂꯝꯗ ꯊꯕꯛ ꯄꯤꯒꯅꯤ ꯍꯥꯏꯗꯨꯅ ꯂꯨꯄꯥ ꯂꯥꯈ ꯑꯃꯗꯒꯤ ꯂꯥꯈ 6 ꯐꯥꯎꯕ ꯗꯤꯄꯣꯖꯤꯠ ꯇꯧꯍꯜꯂꯒ ꯗꯤꯜꯂꯤꯒꯤ ꯅꯣꯏꯗꯥꯗ ꯀꯧꯁꯤꯜꯂꯕ ꯃꯇꯨꯡ ꯊꯕꯛ ꯄꯤꯕꯒꯤ ꯃꯍꯨꯠ ꯁꯦꯟꯊꯣꯛ ꯂꯝꯕꯤ ꯑꯃꯠꯇ ꯂꯩꯍꯟꯗꯅ ꯊꯝꯂꯤꯕ ꯁ꯭ꯀꯦꯝ ꯑꯁꯤꯗ ꯆꯦꯟꯅꯕ ꯃꯤꯑꯣꯏꯁꯤꯡ ꯅꯨꯃꯤꯠ 5ꯅꯤꯒꯤ ꯃꯅꯨꯡꯗ ꯐꯦꯗꯔꯦꯁꯟ ꯑꯣꯐ ꯏꯟꯗꯤꯖꯤꯅꯁ ꯄꯤꯄꯜ ꯗꯦꯃꯣꯀ꯭ꯔꯦꯇꯤꯛ ꯃꯨꯚꯃꯦꯟꯠ FIFDMꯒꯤ ꯃꯌꯥꯏꯂꯣꯏꯁꯪꯗ ꯆꯪꯖꯔꯛꯀꯗꯕꯅꯤ ꯍꯥꯏꯅ ꯂꯨꯞ ꯑꯁꯤꯅ ꯆꯦꯛꯁꯤꯟꯋꯥ ꯊꯝꯂꯛꯂꯦ ꯍꯤꯔꯝ ꯑꯁꯤꯒꯤ ꯃꯇꯥꯡꯗ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯋꯥꯐꯝ ꯑꯁꯤ ꯐꯣꯡꯗꯣꯛꯂꯗꯨꯅ FIFDMꯒꯤ ꯄ꯭ꯔꯁꯤꯗꯦꯟꯠ ꯋꯥꯍꯦꯡꯕꯝ ꯁꯥꯟꯇ ꯃꯩꯇꯩꯅ ꯍꯥꯏ ꯃꯅꯤꯄꯨꯔꯒꯤ ꯑꯣꯏꯔꯤꯕ ꯑꯋꯥꯕ ꯐꯤꯚꯝ ꯑꯁꯤꯗ ꯃꯤꯑꯣꯏ ꯈꯨꯖꯣꯛ ꯈꯔꯅ ꯂꯝꯗꯝ ꯑꯁꯤꯗ ꯁ꯭ꯀꯦꯝ ꯆꯠꯊꯗꯨꯅ ꯃꯤ ꯈꯨꯗꯤꯡꯒꯤ 인터ꯚ꯭ꯌꯨ ꯌꯥꯎꯍꯟꯕ ꯑꯃꯗꯤ 인터ꯚ꯭ꯌꯨ ꯌꯥꯎꯔꯤꯕ ꯈꯨꯗꯤꯡꯃꯛ ꯁꯦꯂꯦꯛꯁꯟ ꯇꯧꯔꯦ ꯍꯥꯏꯗꯨꯅ ꯍꯔꯥꯎꯍꯜꯂꯒ ꯂꯨꯄꯥ ꯂꯥꯈ ꯑꯃꯗꯒꯤ 6 ꯐꯥꯎꯕ ꯗꯤꯄꯣꯖꯤꯠ ꯇꯧꯔꯒ ꯗꯤꯜꯂꯤꯒꯤ ꯅꯣꯏꯗꯥꯗ ꯀꯧꯁꯤꯜꯂꯕ ꯃꯇꯨꯡ ꯃꯤ ꯑꯅꯧꯕ ꯈꯣꯝꯕꯒꯤ ꯊꯕꯛ ꯑꯣꯏꯔꯝꯕꯗꯒꯤ ꯂꯣꯟꯅ ꯏꯝꯐꯥꯜꯗ ꯆꯦꯟꯊꯣꯔꯛꯈꯤꯕ ꯑꯁꯤꯒꯨꯝꯕ ꯐꯠꯇꯕ ꯊꯧꯑꯣꯡ ꯑꯁꯤꯗ ꯚꯤꯛꯇꯤꯝ ꯑꯣꯏꯍꯧꯔꯕꯁꯤꯡꯒꯤꯗꯃꯛ ꯅꯨꯡꯉꯥꯏꯇꯕ ꯐꯣꯡꯗꯣꯛꯄꯒ ꯂꯣꯏꯅꯅ ꯁ꯭ꯀꯦꯝ ꯑꯁꯤꯗ ꯆꯠꯊꯔꯤꯕ ꯃꯤꯑꯣꯏꯁꯤꯡ ꯑꯗꯨꯅ ꯄꯨꯁꯤꯜꯂꯛꯂꯤꯕ ꯅꯨꯄꯥ ꯅꯨꯄꯤꯁꯤꯡꯕꯨ ꯄꯨꯟꯅ ꯔꯨꯝ ꯑꯃꯗ ꯄꯨꯂꯞ ꯊꯝꯖꯤꯟꯕ ꯑꯃꯗꯤ ꯆꯠꯅꯕꯤ ꯍꯥꯏꯕ ꯑꯃꯠꯇ ꯂꯩꯇꯅ ꯅꯨꯄꯥ ꯅꯨꯄꯤ ꯌꯨꯝ ꯄꯥꯟꯕꯒꯤ ꯃꯑꯣꯡꯗ ꯅꯣꯏꯗꯥ ꯁꯦꯛꯇꯔ 143ꯗ ꯄꯨꯟꯅ ꯂꯩꯔꯤꯕ ꯑꯃꯗꯤ ꯀꯩꯁꯨ ꯈꯪꯖꯗ꯭ꯔꯤꯕ ꯅꯍꯥ ꯀꯌꯥ ꯑꯃꯁꯨ ꯃꯐꯝꯗꯨꯗ ꯂꯩꯍꯧꯔꯤ ꯑꯃꯗꯤ ꯅꯨꯄꯤ ꯑꯣꯏꯕꯤ ꯀꯌꯥ ꯃꯌꯨꯝꯗ ꯊꯣꯛꯅꯤꯡꯂꯕꯁꯨ ꯊꯣꯛꯄ ꯉꯝꯗꯅ ꯂꯩꯍꯧꯔꯤꯕ ꯑꯁꯤ ꯑꯊꯨꯕ ꯃꯇꯝꯗ ꯂꯩꯉꯥꯛꯀꯤ ꯃꯔꯤ ꯂꯩꯅꯕ ꯗꯤꯄꯥꯔꯠꯃꯦꯟꯠꯅ ꯊꯤꯖꯤꯟꯕꯤꯌꯨ ꯑꯃꯔꯣꯝꯗ ꯑꯁꯤꯒꯨꯝꯕ ꯐꯠꯇꯕ ꯊꯕꯛ ꯑꯁꯤ ꯏꯁꯥꯒꯤ ꯌꯨꯝꯗ ꯊꯣꯛꯂꯛꯂꯣꯏ ꯍꯥꯏꯅꯤꯡꯉꯥꯏ ꯂꯩꯇꯦ ꯃꯔꯝ ꯑꯁꯤꯅ ꯑꯁꯤꯒꯨꯝꯕ ꯐꯠꯇꯕ ꯆꯠꯅꯕꯤ ꯑꯁꯤꯗ ꯌꯥꯎꯗꯅꯕ ꯍꯣꯠꯅꯃꯤꯟꯅꯁꯤ ꯑꯃꯗꯤ ꯃꯔꯤ ꯂꯩꯅꯕꯁꯤꯡꯅꯁꯨ ꯌꯦꯡꯁꯤꯟꯕꯤꯗꯨꯅ ꯏꯔꯝꯗꯝ ꯃꯅꯤꯄꯨꯔ ꯑꯁꯤꯗ ꯊꯣꯛꯇꯅꯕ ꯍꯣꯠꯅꯕꯤꯌꯨ ꯃꯁꯤꯗꯁꯨ ꯅꯠꯇꯅ ꯁ꯭ꯀꯦꯝ ꯑꯁꯤꯗ ꯆꯦꯟꯅꯔꯤꯕ ꯃꯤꯑꯣꯏꯁꯤꯡ ꯅꯨꯃꯤꯠ 5ꯅꯤ ꯃꯅꯨꯡꯗ FIFDMꯒꯤ ꯍꯦꯗ ꯑꯣꯐꯤꯁꯇ ꯆꯪꯖꯔꯛꯀꯗꯕꯅꯤ ꯍꯥꯏꯈꯤ ꯉꯁꯤꯒꯤ ꯄꯥꯎꯒꯤ ꯃꯤꯐꯝ ꯑꯗꯨꯗ ꯁꯔꯨꯛ ꯌꯥꯈꯤꯕ ꯁ꯭ꯀꯦꯝ ꯑꯁꯤꯗ ꯚꯤꯛꯇꯤꯝ ꯑꯣꯏꯔꯨꯔꯕ ꯊꯧꯕꯥꯜ ꯅꯤꯉꯣꯝꯕꯝ ꯊꯣꯡꯖꯨ ꯂꯩꯀꯥꯏꯗꯒꯤ ꯅꯤꯉꯣꯝꯕꯝ ꯏꯕꯣꯝꯆꯥ ꯀꯧꯕ ꯃꯤꯑꯣꯏ ꯑꯃꯅ ꯍꯥꯏ ꯁ꯭ꯀꯦꯝ ꯑꯁꯤꯗ ꯚꯤꯛꯇꯤꯝ ꯑꯣꯏꯔꯕ ꯗꯤꯜꯂꯤꯒꯤ ꯅꯣꯏꯗꯥ ꯁꯦꯛꯇꯔ 143 ꯅꯠꯇꯅ ꯇꯣꯉꯥꯟꯕ ꯁꯦꯛꯇꯔꯁꯤꯡꯗ ꯃꯩꯇꯩ ꯃꯆꯥ 300 ꯑꯗꯨꯛꯀꯤ ꯃꯇꯤꯛ ꯑꯋꯥꯕ ꯐꯤꯚꯝꯗ ꯂꯩꯍꯧꯔꯤ ꯁ꯭ꯀꯦꯝ ꯑꯁꯤꯗ ꯑꯁꯦꯡꯕ ꯃꯁꯛ ꯈꯪꯂꯛꯄꯗꯒꯤ ꯃꯍꯥꯛ ꯃꯁꯥ ꯌꯥꯎꯅ ꯃꯤꯑꯣꯏ 5 ꯇꯨꯃꯤꯟꯅ ꯆꯦꯟꯊꯣꯔꯛꯈꯤꯕꯅꯤ ꯁ꯭ꯀꯦꯝ ꯑꯁꯤ ꯃꯌꯥꯡ ꯏꯝꯐꯥꯜꯗꯒꯤ ꯑꯣꯀꯦꯟ ꯌꯨꯝꯅꯥꯝ ꯍꯣꯏꯗꯣꯝꯗꯒꯤ ꯀꯦꯅꯦꯗꯤ ꯎꯄꯣꯛꯄꯤꯗꯒꯤ ꯑꯃꯗꯤ ꯀꯛꯆꯤꯡꯗꯒꯤ ꯑꯣꯃꯦꯟꯗ꯭ꯔꯣ ꯍꯥꯏꯔꯤꯕ ꯃꯤꯑꯣꯏꯁꯤꯡ ꯑꯁꯤꯅ ꯆꯂꯥꯏꯕꯅꯤ ꯃꯈꯣꯏꯒꯤ ꯃꯈꯥꯗ ꯈꯨꯔꯈꯨꯜꯗꯒꯤ ꯀꯤꯔꯟꯕꯂꯥ ꯊꯧꯕꯥꯜꯗꯒꯤ ꯕꯣꯏꯂꯦꯝꯕ ꯈꯣꯏꯖꯨꯃꯥꯟꯗꯒꯤ ꯁꯅꯥꯊꯣꯏ ꯎꯆꯤꯋꯥꯗꯒꯤ ꯁꯨꯔꯁ ꯑꯃꯗꯤ ꯄꯥꯡꯒꯜꯇꯥꯕꯤꯗꯒꯤ ꯆꯥꯟꯕꯤ ꯌꯨꯝꯅꯥꯝ ꯍꯥꯏꯔꯤꯕ ꯃꯤꯑꯣꯏꯁꯤꯡ ꯑꯁꯤꯒꯤ ꯂꯥꯡꯗ ꯆꯦꯟꯊꯣꯔꯛꯈꯤꯕ ꯃꯈꯣꯏ 5ꯕꯨ ꯊꯨꯈꯤꯕꯅꯤ ꯃꯤꯑꯣꯏꯁꯤꯡ ꯑꯁꯤꯅ ꯀꯔꯤꯁꯨ ꯈꯪꯖꯗꯕ ꯃꯩꯇꯩ ꯃꯆꯥ ꯀꯌꯥꯗ ꯅꯝꯊꯥꯛ ꯇꯧꯗꯨꯅ 인터ꯚ꯭ꯌꯨ ꯂꯧꯔꯕ ꯃꯇꯨꯡ ꯂꯨꯄꯥ ꯂꯥꯈ ꯑꯃꯗꯒꯤ ꯂꯥꯈ 6 ꯐꯥꯎꯕ ꯗꯤꯄꯣꯖꯤꯠ ꯇꯧꯍꯟꯗꯨꯅ ꯊꯕꯛ ꯄꯤꯒꯅꯤ ꯍꯥꯏꯗꯨꯅ ꯗꯤꯜꯂꯤꯒꯤ ꯅꯣꯏꯗꯥꯗ ꯄꯨꯈꯤꯕꯅꯤ ꯃꯐꯝ ꯑꯗꯨ ꯌꯧꯔꯕ ꯃꯇꯨꯡ ꯒ꯭ꯔꯥꯎꯟ ꯑꯃꯗ ꯄꯨꯁꯤꯜꯂꯛꯂꯒ ꯑꯌꯨꯛ ꯄꯨꯡ 10ꯗꯒꯤ ꯍꯧꯔꯒ ꯅꯨꯃꯤꯗꯥꯡ ꯋꯥꯏꯔꯝ ꯐꯥꯎꯕ ꯀꯔꯝꯅ ꯔꯤꯂꯦꯇꯤꯚꯁꯤꯡꯗ ꯀꯣꯜ ꯇꯧꯗꯨꯅ ꯐꯪꯅꯕ ꯑꯐꯕ ꯂꯝꯕꯤ ꯑꯃ ꯂꯩꯔꯦ ꯃꯔꯝ ꯑꯁꯤꯅ ꯃꯈꯣꯏꯕꯨ ꯃꯐꯝ ꯑꯁꯤꯗ ꯀꯧꯁꯤꯜꯂꯒ ꯗꯤꯄꯣꯖꯤꯠ
ꯌꯧꯍꯟꯅꯕ ꯍꯣꯠꯅꯒꯗꯕꯒꯦ ꯍꯥꯏꯕꯒꯤ ꯃꯇꯥꯡꯗ ꯇ꯭ꯔꯦꯅꯤꯡ ꯄꯤꯈꯤ꯫ ꯃꯁꯤꯒꯤ ꯃꯇꯨꯡ ꯃꯍꯥꯛꯅ ꯃꯁꯥ ꯑꯁꯤ QNet ꯀꯧꯕ ꯅꯦꯠꯋꯥꯔꯀꯤꯡ ꯀꯝꯄꯅꯤ ꯑꯃꯗ ꯌꯥꯎꯍꯟꯈꯤ, ꯑꯗꯨꯕꯨ ꯃꯤꯑꯣꯏꯁꯤꯡ ꯑꯁꯤꯅ ꯊꯥ ꯑꯃꯗ ꯂꯨꯄꯥ ꯂꯥꯈ ꯑꯃꯗꯒꯤ ꯍꯦꯟꯅ ꯇꯥꯟꯕ ꯌꯥꯏ ꯍꯥꯏꯕ ꯅꯝꯊꯥꯛ ꯇꯧꯗꯨꯅ ꯊꯕꯛ ꯌꯥꯎꯍꯜꯂꯕ ꯃꯇꯨꯡ ꯁꯦꯜ ꯂꯥꯛꯇꯕꯅ ꯃꯔꯝ ꯑꯣꯏꯔꯒ ꯑꯗꯨꯛꯀꯤ ꯃꯇꯤꯛ ꯑꯋꯥꯕ ꯃꯥꯌꯣꯛꯅꯈꯤ꯫ ꯃꯗꯨꯗꯒꯤ ꯃꯈꯣꯏ ꯃꯉꯥ ꯑꯁꯤ ꯇꯨꯃꯤꯟꯅ ꯆꯦꯟꯊꯣꯛꯈꯤꯕꯅꯤ꯫ ꯉꯁꯤꯒꯤꯗꯤ ꯃꯇꯥꯡ ꯑꯁꯤꯗ ꯚꯤꯗꯤꯑꯣ ꯑꯁꯤ ꯂꯣꯏꯁꯤꯟꯖꯔꯒꯦ꯫ ꯃꯌꯥꯝꯗ ꯀꯔꯤꯒꯨꯝꯕ ꯑꯝꯇꯪ ꯈꯪꯍꯟꯖꯒꯦ, ꯑꯩꯒꯤ ꯆꯦꯅꯦꯜ ꯑꯁꯤꯗ ꯚꯤꯗꯤꯑꯣ ꯊꯥꯒꯠꯂꯝꯕꯁꯤꯡ ꯑꯗꯨ ꯃꯤꯅꯤꯠ 9 ꯍꯦꯟꯅ ꯁꯥꯡꯕ ꯚꯤꯗꯤꯑꯣ ꯁꯦꯝꯃꯝꯕꯅꯤ, ꯑꯗꯨꯕꯨ ꯍꯧꯖꯤꯛꯇꯤ ꯑꯩꯈꯣꯏꯒꯤ ꯄꯥꯎꯁꯦ ꯃꯌꯥꯝ ꯁꯝꯖꯟꯅꯔ ꯁꯦꯝꯕꯒꯤ ꯃꯍꯨꯠꯇ ꯄꯥꯎ ꯑꯃꯃꯝꯈꯛ ꯑꯣꯏꯅ ꯁꯦꯝꯖꯔꯛꯂꯒꯅꯤ꯫ ꯃꯗꯨꯒꯤꯗꯃꯛꯇ ꯃꯌꯥꯝꯅ ꯇꯦꯜꯂꯤ ꯍꯥꯏꯗꯨꯅ ꯋꯥꯔꯧꯕꯤꯗꯅꯕ ꯅꯤꯡꯁꯤꯡꯖꯔꯤ꯫ ꯊꯦꯡꯛ ꯌꯨ꯫